Hey, I didn't miss you. I'm not ready to tell you there. Nothing. Ngarang thinking about Chandon ship or cooked in a box. Pabo, Kaidorage. Midnight high shibu, Doctor Doms at Hosira. Massimia, she didn't he. I would doctor Sasigana. Hey, none in the doctor Satusha. Salo, Napira Locho Salo. Nanga city doctor Satayar. I keep up with Sidiba. A keeper, one tanga dona. Hey! Kadai dan nang na mucali duna. Na chin na ya cheng babu. Thonga lom da mucali duna kari gino. Ho ai ne. Kadai dan mo pham chaba mi aga. Hekta pak thazarage. Babung gi chore me am do ta da na ba. Ai bu ka mai ngang na dinu ma sibo. Ma na gyan ta na da na. Ai gi teng pang ma matam do. Numin se maningom di tholok to hin mali he. Tau sa ma ni thok pa. Hare Krishna, Hare Krishna. Hare Krishna, Hare Krishna. Kari bu thola ga ba. As ngasi ayukine. Magi saktu yengge taw babu. Sungoi he ude tawrise. As masi isau mo pisi amung lairi ne tawrise. As ai di kamai tawne. Ai ga tomba nam tang ai kho. Torubia. Torubia. Nang pai du kaino? Brasne. Hey, solakano. Adu lakunu ko. Hey, ai nang ngasi chatu sia. Lam yam lape hai ba. Mangani chako bune hai ba nambo. Chak thungu du nem ta hanto ba. Ai thing hai bani. Adudi aina hai ba do nang kai khalaba. Hayo hayo. Torubia. Matang am sadi da. Am ta hanto hai bani nambo. Kona phasana khanara je. Yaro. Hauji haramo. Natradi soage. Ha, soage. Torkunu mi do maina. Abdi torkinu hai bani. Ungidi bo. Ai ne ne. Horen thobo halaga ne. Phasana kyan tan hainara je ba. Hoi. Ai khoya ga babung thola dine. Nang gisai ni kanjak sini he nang. Am ta hanto hai ba. Thing hai ba. Pare, chalo. Horen halaga ne. Khulgi program mapanda. Ai ngairam doi ni ko. Hek laktraba. Nangi phamuda tummaga lem dawni khangu. Chalo. Ai ga tomba. Ai nang lak pangairam doi ni ko. Hai, kadai dan nang na mucatu sina. Babo, thabam ta chaloge tawbani da. Adu bu kari thabono hai bani da. Ai khai babung sidi ba. Kamai hai du nei ba. Pakhang ni sabi punse kalapra kaino. Hey, mi na ngang isi khum da makai. Machil la je pai thog lai ye ne. Kadai dan mi nang na sa to ri du ba. As, akhai babung sidi ba. Ho na ya nupa do koi ba chatori ba. Sing na hai jibo khangdi wani. Huh. Hey, ngai khone nang ba. Ngai khone. Khadu hai bane. Masi ba. Babo, nai hai Nang bane. bu kamai na ngang na sige ne ai ba. Huh. Hey, nang bu kari na to laga sarak panon hey. Nupi nang na. Migi macha nupa do koi ba chatori ba. Hai, na mai do ikai dren nang ba. Ikai dina le di migi okhita ba. Yera. Ai di loi re na. Hey, nupa na ne, nupi koi bene. Nupi nang na koi ba di. Hey, chatna din hey. Nupa mana di koi gi haraktre. Adudi nupi aina koi ta ba. Ai di ma pa me, ma nusi, ma phangdri pha koi tan tan na doi ni. As,
ꯑꯩꯒ ꯇꯣꯝꯕꯗꯣ ꯂꯥꯛꯈꯤꯗ꯭ꯔꯦꯍꯦ ꯑꯦ ꯂꯥꯛꯇꯤ ꯂꯥꯛꯑꯦꯍꯦ ꯇꯣꯔꯕꯤꯌꯥ ꯀꯌꯥꯝ ꯀꯨꯏꯔꯒꯦ ꯂꯥꯛꯄ ꯉꯥꯏꯍꯥꯛ ꯑꯣꯏꯔꯦꯗ ꯐꯝꯖꯤꯁꯦ ꯇꯣꯔꯕꯤꯌꯥ ꯑꯩꯅꯅꯦ ꯏꯅꯦ ꯃꯦꯝꯕꯗꯒꯤ ꯅꯪꯒꯤ ꯁꯤꯡꯖꯨ ꯈꯔ ꯂꯦꯛꯄꯅꯦ ꯁꯦ ꯅꯪ ꯆꯥꯔꯣꯁꯦ ꯌꯥꯔꯅꯤꯗ ꯅꯪ ꯑꯗꯨꯝ ꯆꯥꯔꯣ ꯑꯩꯗꯤ ꯏꯀꯥꯏꯖꯩꯌꯦꯕ ꯑꯦ ꯅꯪꯒꯤꯅꯦꯅ ꯂꯩꯔꯛꯑꯒ ꯑꯩꯅ ꯀꯃꯥꯏꯅ ꯆꯥꯗꯣꯏꯕ ꯉꯥꯏꯈꯣꯅꯦ ꯅꯪ ꯂꯩꯕ ꯃꯐꯝꯁꯤꯗ ꯂꯥꯛꯑꯣ ꯍꯥꯏꯁꯦ ꯀꯩ ꯂꯩꯔꯒꯦꯕ ꯑꯩꯒ ꯇꯣꯝꯕꯁꯦ ꯌꯥꯝ ꯄꯪꯉꯤꯗ ꯏꯁ ꯂꯩꯁꯥꯕꯤꯅ ꯄꯥꯈꯪ ꯀꯧꯕꯕꯨ ꯀꯩꯒꯤ ꯑꯣꯏꯗꯣꯏꯅꯣ ꯑꯩ ꯅꯪꯕꯨ ꯅꯨꯡꯁꯤ ꯍꯥꯏꯒꯦ ꯇꯧꯕꯅꯦ ꯑꯗꯨꯒꯤ ꯑꯣꯏꯔꯦ ꯀꯩꯁꯨꯝ ꯀꯥꯏꯗꯦꯗ ꯑꯩꯁꯨ ꯅꯪꯕꯨ ꯅꯨꯡꯁꯤꯌꯦꯕ ꯑꯩꯈꯣꯏ ꯄꯥꯕꯨꯡꯁꯨ ꯅꯨꯡꯁꯤ ꯑꯗꯨꯒꯅꯦ ꯅꯣꯏ ꯄꯥꯕꯨꯡꯁꯨ ꯅꯨꯡꯁꯤꯌꯦꯕ ꯑꯗꯨꯒ ꯏꯅꯦ ꯊꯣꯔꯣꯗꯣ ꯑꯗꯨꯁꯨ ꯅꯨꯡꯁꯤꯌꯦꯕ ꯑꯩꯒꯅꯦ ꯈꯪꯅꯕ ꯃꯤ ꯈꯨꯗꯤꯡꯃꯛꯁꯦ ꯑꯩ ꯂꯣꯏ ꯅꯨꯡꯁꯤꯌꯦꯕ ꯆꯠꯂꯣ ꯗꯥꯏꯒ ꯇꯣꯝꯕ ꯑꯗꯨꯒꯤ ꯈꯨꯅꯨꯡꯁꯤꯗꯨꯗꯤ ꯅꯠꯇꯤꯌꯦ ꯑꯩꯅ ꯅꯪ ꯅꯨꯡꯁꯤꯕꯗꯤꯅꯦ ꯑꯩꯈꯣꯏ ꯑꯅꯤ ꯀꯣꯏꯅꯁꯦ ꯍꯥꯏꯒꯦ ꯇꯧꯕꯅꯤ ꯍꯥ ꯑꯩꯒ ꯇꯣꯝꯕ ꯀꯩꯗꯧꯔꯒꯦ ꯇꯔꯕꯤꯌꯥ ꯑꯩꯅꯦ ꯈꯤꯇꯪ ꯍꯥꯜꯂꯝꯃꯒꯦ ꯉꯔꯥꯡ ꯃꯣꯔꯣꯛꯇꯣ ꯈꯔ ꯆꯥꯁꯤꯜꯂꯨꯕꯒꯤꯅꯦ ꯄꯨꯛꯁꯦ ꯅꯨꯡꯉꯥꯏꯔꯛꯇ꯭ꯔꯦꯕ ꯃꯊꯪ ꯑꯃꯨꯛ ꯎꯅꯔꯁꯦꯕꯀꯣ ꯑꯩ ꯆꯠꯂꯝꯃꯒꯦ ꯑꯩ ꯌꯥꯗ꯭ꯔꯦꯕ ꯍꯩꯃꯥ ꯑꯦ ꯆꯠꯇ ꯆꯠꯈꯤ ꯋꯥꯅꯦ ꯑꯩꯒꯤ ꯂꯥꯏꯕꯛ ꯁꯤꯗꯤꯕ ꯏꯀꯥꯏ ꯐꯣꯡꯗꯣꯛꯆꯔꯒ ꯀꯗꯣꯝꯗꯩꯅꯣ ꯕꯩꯔꯤ ꯑꯃꯅ ꯔꯣꯃꯥꯟꯁꯀ ꯄꯨꯡꯆꯥꯏ ꯆꯥꯏ ꯋꯥꯅꯤ ꯑꯁ ꯑꯦ ꯃꯥꯅ ꯂꯦꯛꯄꯁꯤꯡꯗꯨꯗꯤꯅꯦ ꯆꯥꯔꯣꯏꯗ ꯃꯁꯤ ꯍꯝ ꯁꯛ ꯐꯖꯔꯨꯕꯁꯦ ꯋꯥꯏꯗꯀꯣ ꯄꯥꯕꯨꯡ ꯑꯩ ꯀꯩꯅꯣꯝꯇ ꯍꯥꯏꯒꯦ ꯍꯥꯏ ꯀꯩꯗꯧꯔꯒꯦꯅꯦ ꯅꯪꯕꯣ ꯑꯗꯨꯛ ꯐꯤꯡꯅ ꯂꯥꯛꯏꯗꯨꯅ ꯍꯥ ꯍꯥꯏꯌꯨꯅꯦ ꯍꯥꯏꯌꯨꯅꯦ ꯑꯩꯁꯤꯕꯨ ꯀꯌꯥꯃꯨꯛ ꯌꯥꯝꯅ ꯐꯖꯒꯦꯕ ꯄꯥꯕꯨꯡ ꯅꯠꯇꯦ ꯑꯩꯁꯤꯕꯨ ꯃꯤꯅ ꯍꯦꯛ ꯌꯦꯡꯕꯗ ꯄꯥꯝꯅꯕ ꯁꯑꯣꯡ ꯁꯥꯗꯥꯒꯗꯣ ꯇꯥꯕ꯭ꯔꯥ ꯍꯥꯏꯕ ꯄꯥꯕꯨꯡ ꯊꯤꯗ ꯑꯉꯥꯎꯕꯁꯤꯗꯤ ꯍꯥꯏ ꯃꯤꯄꯨꯝ ꯈꯨꯗꯤꯡꯃꯛꯅꯦ ꯃꯥꯒꯤ ꯇꯣꯉꯥꯟ ꯇꯣꯉꯥꯟꯕ ꯔꯥꯁꯤ ꯑꯃꯃꯝ ꯂꯣꯏꯅ ꯌꯥꯎꯕꯅꯤꯀꯣ ꯍꯥꯏ ꯏꯆꯥꯁꯨ ꯊꯤꯗꯦꯗ ꯃꯤ ꯑꯇꯩꯁꯨ ꯊꯤꯗꯦ ꯍꯥꯏ ꯈꯨꯗꯤꯡꯃꯛ ꯆꯞ ꯃꯥꯟꯅꯩꯀꯣ ꯑꯗꯨ ꯄꯥꯕꯨꯡ ꯅꯨꯄꯤ ꯑꯃꯅ ꯑꯩꯁꯦ ꯀꯣꯏꯇꯥꯅ ꯍꯦꯛ ꯇꯥꯟꯅꯔ ꯂꯩꯌꯦꯕ ꯑꯩꯅꯦ ꯃꯄꯥꯟꯒ ꯊꯣꯛꯄ ꯀꯤꯔꯦ ꯍꯥꯏꯁꯤꯅꯦ ꯄꯥꯕꯨꯡ ꯅꯠꯇꯦ ꯄꯥꯕꯨꯡ ꯁꯤꯕꯨ ꯀꯃꯥꯏꯅ ꯇꯧꯗꯣꯏꯅꯣ ꯍꯥꯏꯕ ꯏꯕꯨꯡꯉꯣ ꯑꯄꯥꯝꯕ ꯅꯨꯡꯁꯤꯕ ꯍꯥꯏꯕꯁꯦ ꯃꯤꯄꯨꯝ ꯈꯨꯗꯤꯡꯃꯛ ꯂꯣꯏꯅ ꯅꯨꯡꯁꯤꯌꯨ ꯍꯥꯏꯕ ꯌꯥꯕ ꯅꯠꯇꯦꯅꯦ ꯍꯥꯏ ꯑꯇꯝꯅꯅ ꯅꯪꯕꯨ ꯅꯨꯡꯁꯤ ꯍꯥꯏꯔꯤꯕꯗꯣ ꯌꯥꯝꯅ ꯇꯥꯡꯕ ꯑꯁꯦꯡꯕ ꯅꯨꯡꯁꯤꯕ ꯍꯥꯏꯕꯗꯨꯅꯤꯀꯣ ꯍꯥꯏꯌꯨꯅꯦ ꯉꯥꯏꯈꯣꯅꯦ ꯏꯁꯥꯗ ꯅꯨꯡꯁꯤ ꯍꯥꯏꯔꯤꯕ ꯃꯤꯁꯛꯇꯨꯕꯨ ꯀꯅꯥꯅꯣꯅꯦ ꯀꯔꯤ ꯃꯃꯤꯡ ꯀꯧꯒꯦꯕ ꯀꯗꯥꯏꯗꯒꯤꯅꯣ ꯍꯥꯏꯌꯨꯅꯦ ꯑꯁ ꯄꯥꯕꯨꯡ ꯑꯝꯇ ꯈꯪꯉꯨꯅꯨꯗ ꯑꯩꯗꯤꯅꯦ ꯃꯥꯁꯦ ꯅꯨꯡꯁꯤꯗꯦ ꯍꯥꯏꯕ ꯑꯩ ꯁꯨꯡꯄꯥꯝ ꯍꯦꯛ ꯄꯥꯝꯗꯦ ꯍꯥꯏꯕ ꯄꯥꯕꯨꯡ ꯃꯗꯣ ꯄꯨꯔꯥ ꯕꯦꯔꯥꯒꯤ ꯅꯨꯄꯤꯅꯤꯀꯣ ꯄꯥꯕꯨꯡ ꯑꯩ ꯇꯜꯂꯤꯗ ꯏꯁꯦ ꯃꯁꯤꯗꯤꯕ ꯌꯦꯡꯉꯨꯀꯣ ꯀꯔꯝ ꯊꯣꯛꯑꯒꯕ ꯃꯁꯤꯒꯤ ꯑꯉꯥꯡꯁꯤꯕꯣ ꯍꯥꯏ ꯍꯣꯕꯦ ꯆꯠꯈ꯭ꯔꯒ ꯏꯆꯥꯅ ꯄꯩꯊꯣꯛꯑꯒ ꯐꯝ ꯂꯩꯔꯗꯤ ꯀꯩꯗꯧꯔꯕ ꯍꯥꯏꯌꯨꯅꯦ ꯍꯥ ꯀꯩꯗꯧꯔꯕ ꯈꯨꯝꯗꯅ ꯁꯨꯝ ꯇꯨꯃꯤꯟ ꯂꯩꯔꯒꯦ ꯍꯥꯏꯔꯣ ꯄꯥꯕꯨꯡ ꯑꯩ ꯁꯤꯕꯨ ꯌꯥꯝ ꯊꯤꯔꯕ꯭ꯔꯣ ꯍꯥ
ꯑꯩꯁꯤꯕꯨ ꯌꯥꯝ ꯊꯤꯔꯕ꯭ꯔꯕ ꯏꯆꯥꯕꯨ ꯀꯅꯥꯅ ꯊꯤ ꯍꯥꯏꯔꯛꯀꯦꯅꯦ ꯃꯤꯅ ꯍꯥꯏꯗ꯭ꯔꯁꯨ ꯑꯩꯁꯦ ꯑꯊꯤꯕ ꯃꯤꯅꯤ ꯑꯩ ꯈꯪꯉꯦꯕ ꯑꯩꯅ ꯊꯤꯔꯤꯁꯦ ꯄꯥꯕꯨꯡꯅ ꯄꯣꯛꯂꯝꯕꯩꯅꯤ ꯀꯌꯥꯗꯅꯣꯅꯦ ꯃꯁꯦ ꯍꯣꯏ ꯏꯃꯥ ꯅꯪꯕꯨ ꯑꯩꯈꯣꯏ ꯄꯥꯕꯨꯡꯁꯤ ꯅꯠꯇꯕ ꯑꯝꯇ ꯌꯨꯝ ꯄꯥꯜꯂꯝꯃꯨ ꯌꯥꯗ꯭ꯔꯕ ꯀꯔꯤ ꯑꯉꯥꯡꯅꯣꯅꯦ ꯃꯁꯤꯕꯣ ꯅꯪꯅ ꯐꯖꯕ ꯅꯨꯄꯥ ꯑꯝꯗ ꯄꯥꯜꯂꯝꯃꯗꯤꯅꯦ ꯑꯩꯁꯦ ꯐꯖꯔꯝꯒꯅꯤꯕ ꯑꯩ ꯌꯥꯝ ꯄꯦꯟꯗꯦꯗ ꯑꯩ ꯌꯥꯝ ꯄꯦꯟꯗꯦꯕ ꯍꯩ ꯇꯔꯨꯕꯤ ꯃꯤꯅ ꯇꯥꯈ꯭ꯔꯒ ꯅꯪꯕꯣ ꯇꯣꯛꯑꯣꯅꯦ ꯇꯥꯅꯤꯡ ꯇꯥꯖꯁꯅꯨ ꯅꯠꯇꯦ ꯏꯁꯥꯅ ꯄꯥꯝꯃꯤꯕ ꯅꯨꯄꯥꯗꯨꯕꯨ ꯀꯅꯥꯅꯣ ꯀꯗꯥꯏꯗꯒꯤꯅꯣ ꯀꯅꯥꯒꯤ ꯃꯆꯥꯅꯣ ꯍꯥꯏꯕ ꯑꯋꯥꯡꯒꯤ ꯑꯩꯒ ꯄꯥꯕꯨꯡꯒꯤ ꯃꯆꯥꯅꯨꯄꯥꯗꯨꯅꯤ ꯄꯥꯕꯨꯡ ꯑꯩ ꯃꯥ ꯌꯥꯝ ꯅꯨꯡꯁꯤꯌꯦꯕ ꯍꯦꯔꯥ ꯑꯗꯨꯒꯤ ꯑꯣꯏꯔꯦ ꯑꯗꯨꯒꯤ ꯑꯣꯏꯔꯕꯗꯤꯅꯦ ꯏꯄꯥꯅ ꯐꯅꯕ ꯂꯣꯏꯅ ꯁꯤꯟꯒꯅꯤ ꯀꯞꯀꯅꯨꯁꯦ ꯑꯗꯨꯒꯤ ꯁꯔꯨꯛꯄꯨꯗꯤꯅꯦ ꯏꯃꯨꯡꯗ ꯆꯪꯉꯒꯅꯦ ꯅꯨꯡꯉꯥꯏꯅ ꯄꯣꯊꯥꯔꯨꯁꯣ ꯅꯪꯅ ꯏꯁꯩ ꯇꯝꯅꯕ ꯑꯣꯖꯥꯗꯨꯁꯨꯅꯦ ꯏꯄꯥꯅ ꯍꯥꯏꯅꯔꯝꯕꯅꯤ ꯆꯠꯂꯣ ꯆꯠꯂꯣ ꯄꯣꯊꯥꯔꯨꯁꯣ ꯆꯠꯂꯣ ꯑꯁ ꯀꯔꯝꯅ ꯑꯩꯅ ꯇꯧꯗꯣꯔꯤꯁꯦ ꯂꯝꯍꯦꯟ ꯇꯨꯝꯍꯦꯜꯂꯤ ꯍꯥꯏꯕꯒꯤ ꯋꯥꯗ ꯅꯠꯇꯅ ꯃꯥꯒꯤ ꯏꯆꯝ ꯆꯝꯅ ꯏꯉꯥꯎ ꯉꯥꯎꯅ ꯂꯩꯕ ꯄꯨꯟꯁꯤ ꯑꯁꯤꯅ ꯀꯔꯝꯅ ꯃꯔꯦꯡ ꯃꯃꯥꯟꯅꯕꯁꯤꯡꯒ ꯂꯝꯕꯥ ꯄꯥꯒꯗꯣꯔꯤꯕꯅꯣ ꯏꯁ ꯑꯣꯟꯊꯣꯛꯅ ꯂꯨꯒꯗꯣꯔꯤꯗ ꯑꯣꯖꯥ ꯍꯦꯝꯆꯥ ꯂꯩꯇꯕ꯭ꯔꯣ ꯑꯣꯖꯥ ꯀꯔꯤ ꯊꯕꯛꯀꯤ ꯌꯥꯝ ꯊꯥꯖꯗꯅ ꯑꯣꯖꯥ ꯖꯥꯏ ꯑꯣꯖꯥ ꯑꯣꯖꯥ ꯀꯗꯣꯝꯗꯒꯤꯅꯣ ꯌꯥꯝꯅ ꯊꯥꯖꯗꯅ ꯂꯦꯡꯕꯤꯔꯛꯏꯁꯤꯕꯨ ꯑꯣꯖꯥ ꯑꯩꯁꯦ ꯑꯣꯖꯥꯒ ꯋꯥ ꯑꯝꯇ ꯇꯥꯟꯅꯒꯦꯅ ꯑꯣꯖꯥꯒꯤ ꯅꯥꯛꯇ ꯂꯥꯛꯆꯔꯕꯅꯤ ꯑꯣ ꯐꯅꯤ ꯐꯅꯤ ꯑꯣꯖꯥ ꯑꯗꯨꯗꯤ ꯑꯩ ꯃꯣꯔꯥ ꯑꯝꯇꯪ ꯂꯧꯊꯣꯛꯆꯔꯨꯈꯤꯒꯦ ꯑꯣꯖꯥꯒꯤ ꯌꯨꯝ ꯀꯩꯁꯤꯁꯨ ꯏꯪꯅ ꯆꯤꯛꯅ ꯐꯖꯔꯤ ꯑꯣꯖꯥ ꯐꯤꯗꯥ ꯁꯣꯝꯗ ꯂꯦꯡꯁꯤꯟꯕꯤꯁꯤ ꯌꯥꯔꯦ ꯑꯣꯖꯥ ꯑꯣꯖꯥ ꯀꯗꯣꯝꯗ ꯂꯦꯡꯕꯤꯔꯨꯕꯅꯣ ꯌꯥꯝꯅ ꯊꯥꯖꯗꯅ ꯂꯦꯡꯕꯤꯔꯛꯏꯁꯤꯕꯨ ꯑꯣꯖꯥ ꯑꯩꯅ ꯂꯥꯛꯆꯔꯤꯕꯁꯦ ꯑꯩꯒꯤ ꯏꯆꯥꯅꯨꯄꯤ ꯑꯃ ꯂꯩꯕꯗꯣ ꯑꯣꯖꯥꯒꯤꯁꯤꯗ ꯏꯁꯩ ꯈꯔ ꯇꯝꯍꯟꯒꯦꯗꯅ ꯂꯥꯛꯆꯔꯤꯕꯅꯤꯅꯦ ꯑꯣꯖꯥ ꯑꯗꯨꯒꯤ ꯑꯣꯏꯔꯦ ꯀꯩꯁꯨ ꯀꯥꯏꯗꯦ ꯑꯣꯖꯥ ꯍꯌꯦꯡꯗꯒꯤ ꯍꯦꯛꯇ ꯊꯥꯕꯤꯔꯛꯎ ꯑꯩꯅꯦ ꯐꯖꯅ ꯑꯗꯨꯝ ꯇꯝꯖꯒꯦ ꯌꯥꯝ ꯅꯨꯡꯉꯥꯏꯖꯔꯦ ꯑꯣꯖꯥ ꯑꯩ ꯍꯌꯦꯡꯃꯛ ꯑꯣꯖꯥꯒꯤ ꯅꯥꯛꯁꯤꯗ ꯏꯆꯥꯗꯣ ꯊꯥꯖꯔꯛꯀꯦ ꯑꯣꯖꯥ ꯊꯥꯕꯤꯔꯛꯎ ꯑꯩ ꯑꯗꯨꯝ ꯐꯖꯅ ꯇꯝꯖꯒꯦ 이씨 ꯌꯥꯝ ꯅꯨꯡꯉꯥꯏꯖꯔꯦ 어자 ꯑꯗꯨꯗꯤ 어자 ngasiꯒꯤꯗꯤ ꯑꯩ ꯑꯃꯨꯛ ꯂꯦꯡꯖꯔꯒꯦꯀꯣ 어자 ꯐꯅꯤ ꯐꯅꯤ ꯑꯣꯖꯥ 어자 자이 어자 ꯑꯗꯨꯗꯤ 어자 ꯑꯃꯨꯛ ꯂꯦꯡꯖꯔꯒꯦ ꯐꯔꯦ ꯌꯥꯝꯅ ꯅꯨꯡꯉꯥꯏꯖꯔꯦ Tarubi, antang ako na. ꯀꯩꯗꯧꯔꯒꯦ ꯑꯣꯖꯥ ꯐꯨꯡꯉꯩꯕ Nang ngasi di yang fajan kiri bo. Kaca tu nung bo. ꯑꯣꯖꯥ ꯐꯨꯡꯉꯩꯕ ꯑꯩꯈꯣꯏ ꯄꯥꯕꯨꯡꯅ ꯑꯩꯁꯦ ꯏꯁꯩ ꯇꯝꯗ ꯌꯥꯗ꯭ꯔꯦ ꯍꯥꯏꯔꯤꯕ ꯑꯗꯨꯒꯤ ꯏꯁꯩ ꯇꯝꯕ ꯆꯠꯂꯤꯅꯦ Nang naga mam to me adu isai ga saba. Ba lo he. Sien ga ne or haida do mal. ꯉꯥꯏꯈꯣꯍꯦ ꯅꯪꯁꯨ ꯏꯁꯩ ꯐꯥꯎ ꯇꯝꯗ꯭ꯔꯤ ꯃꯨꯠꯀꯥꯗꯤ ꯑꯥ ꯌꯧ ꯁꯥꯒꯠꯈ꯭ꯔꯦ ꯄꯪꯊꯥꯗ ꯊꯥꯒꯠꯂꯦ ꯋꯥꯅꯤ ꯑꯩꯅꯒ ꯈꯔ ꯍꯔꯥꯎꯒꯟꯕꯁꯤꯒ Ay na haije asing ngone Tarubi. Ado nang ne isai sakpi oiraba. Ay na pungyai ba oiraba. Yai madu yai. ꯑꯣꯖꯥ ꯐꯨꯡꯉꯩꯕ ꯀꯩꯅꯣ ꯅꯪ ꯍꯥꯏꯗꯣ ꯁꯦꯔꯥꯟ ꯇꯨꯔꯥꯟ ꯃꯁꯛꯅꯤ ꯀꯥꯏꯅ ꯂꯋꯥꯏꯅꯤ ꯏꯇꯥꯡꯉꯗ Tarubi.
ꯅꯪ ꯏꯁꯩꯗꯣ ꯐꯖꯅ ꯇꯝꯃꯨꯀꯣ ꯂꯥꯟꯕꯨ ꯂꯥꯟꯗ꯭ꯔꯗꯤ ꯀꯅꯥꯅ ꯈꯪꯕ ꯑꯩꯈꯣꯏꯅꯤ ꯃꯥꯝꯇꯣꯛ ꯃꯌꯥꯏꯗꯅꯦ ꯄꯨꯜꯂꯛꯄꯁꯨ ꯌꯥꯏꯌꯦ ꯑꯦ ꯉꯥꯏꯈꯣꯅꯦ ꯑꯩꯗꯤ ꯅꯍꯥꯟꯈꯩ ꯈꯪꯕ ꯈꯪꯗꯦ ꯑꯩꯈꯣꯏ ꯇꯔꯨꯕꯤꯁꯦ ꯐꯗꯤ ꯐꯖꯩꯅꯦ ꯃꯁꯤ ꯌꯥꯏ